ꯁꯤꯗꯒꯤ ꯍꯦꯟꯗꯣꯔꯛꯇꯅ ꯑꯃꯨꯛꯀ ꯏꯐꯇꯥꯔꯒꯤ ꯆꯥꯕ ꯊꯛꯄ ꯂꯥꯡꯉꯤꯉꯩ, ꯏꯐꯇꯥꯔꯒꯤ ꯊꯧꯔꯥꯡ ꯇꯧꯔꯤꯉꯩꯗ ꯗꯨꯋꯥꯒꯤ ꯇꯁꯕꯤꯒꯤ ꯃꯇꯝ ꯃꯥꯡꯍꯟꯗꯅ ꯍꯨꯟꯗꯣꯛꯇꯅ ꯂꯩꯕꯁꯤꯇ ꯅꯠꯇꯅ ꯍꯦꯟꯗꯣꯔꯛꯇꯅ ꯁꯤꯗꯒꯤ ꯃꯤꯑꯣꯏ ꯀꯅꯥ ꯀꯅꯥꯒꯨꯝꯕ ꯃꯤꯑꯣꯏ ꯈꯔꯗꯤ ꯏꯐꯇꯥꯔ ꯄꯥꯔꯇꯤ ꯀꯥꯏꯅ ꯃꯃꯤꯡ ꯑꯃ ꯊꯣꯜꯂꯒ ꯌꯥꯝꯅ ꯁ꯭ꯇꯦꯟꯗꯔ ꯂꯩꯕ, ꯌꯥꯝꯅ ꯅꯨꯡꯉꯥꯏ ꯌꯥꯏꯐꯕ, ꯌꯥꯝꯅ ꯍꯔꯥꯎ ꯃꯊꯣꯏ ꯀꯥꯕꯒꯤ ꯃꯑꯣꯡꯗ ꯑꯩꯈꯣꯏꯒꯤ ꯏꯐꯇꯥꯔꯁꯤ ꯃꯈꯣꯏꯅ ꯀꯔꯤꯒꯨꯝꯕ ꯁꯛꯂꯣꯟ ꯑꯃ ꯑꯣꯏꯅ ꯂꯧꯔꯤꯕ, ꯑꯩꯈꯣꯏꯒꯤ ꯄꯤꯛꯅꯤꯛ ꯆꯠꯂꯒ ꯅꯨꯡꯉꯥꯏꯊꯣꯛꯄꯒꯤ ꯃꯑꯣꯡꯒꯨꯝ, ꯑꯗꯨꯗꯒꯤ ꯃꯣꯖ ꯃꯁꯇꯤ ꯇꯧꯕꯒꯤ, ꯍꯔꯥꯎꯊꯣꯛꯄꯒꯤ ꯃꯑꯣꯡꯒꯨꯝꯅ ꯆꯤꯡ ꯃꯥꯟꯗ ꯆꯠꯂꯒ, ꯑꯗꯒꯤ ꯒꯥꯔꯗꯦꯟꯒꯨꯝꯕꯗ ꯆꯠꯂꯒ, ꯑꯗꯒꯤ ꯔꯦꯁꯇꯨꯔꯦꯟꯒꯨꯝꯕ, ꯍꯣꯇꯦꯜꯒꯨꯝꯕꯗ ꯆꯠꯂꯒ ꯑꯩꯈꯣꯏꯒꯤ ꯇꯧꯕꯒꯤ ꯃꯑꯣꯡꯒꯨꯝꯕ ꯑꯃ ꯇꯧꯅꯔꯛꯏꯕ ꯍꯧꯖꯤꯛ, ꯏꯐꯇꯥꯔ ꯄꯥꯔꯇꯤ, ꯏꯐꯇꯥꯔ ꯄꯥꯔꯇꯤꯅ, ꯏꯐꯇꯥꯔ ꯄꯥꯔꯇꯤꯅ꯫ الصيام والقرآن يشفعان للعبد. يقول الصيام: أي ربي، منعته الطعام وشهواته بالنهار، فشفعني فيه. ويقول القرآن: أي ربي، منعته النوم بالليل، فشفعني فيه، فيشفعان. ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯔꯣꯖꯥ ꯑꯃꯁꯨꯡ ꯀꯨꯔꯥꯟꯅ ꯍꯌꯦꯡ ꯀꯌꯥꯃꯠꯀꯤ ꯅꯨꯃꯤꯠꯇ ꯃꯤꯑꯣꯏꯕꯕꯨ ꯁꯐꯥꯠ ꯇꯧꯕꯤꯒꯅꯤ꯫ ꯍꯁꯔꯒꯤ ꯃꯩꯗꯥꯟꯗ ꯔꯣꯖꯥ ꯑꯃꯁꯨꯡ ꯀꯨꯔꯥꯟꯅ ꯍꯁꯔꯒꯤ ꯑꯋꯥꯕꯗꯒꯤ ꯁꯐꯥꯠ ꯇꯧꯕꯤꯒꯅꯤ꯫ ꯔꯣꯖꯥꯅ ꯍꯥꯏꯔꯛꯀꯅꯤ ꯑꯜꯂꯥꯍꯒꯤ ꯃꯃꯥꯡꯗ, "ꯑꯩ ꯑꯩꯒꯤ ꯃꯄꯨ ꯄꯔꯋꯔꯗꯤꯒꯥꯔ, ꯑꯩꯅ ꯃꯍꯥꯛꯄꯨ ꯆꯥꯕ ꯊꯛꯄꯗꯒꯤ ꯊꯤꯡꯖꯤꯜꯂꯒ ꯊꯝꯕꯤꯈꯤꯕꯅꯤ꯫ ꯊꯃꯣꯏꯒꯤ ꯏꯟꯗ꯭ꯔꯤꯒꯤ ꯑꯄꯥꯝꯕ ꯄꯥꯡꯊꯣꯛꯀꯗꯕ ꯃꯌꯥꯝꯁꯤꯡꯗꯨꯗꯒꯤꯁꯨ ꯑꯩꯅ ꯊꯤꯡꯉꯒ ꯊꯝꯈꯤꯕꯅꯤ ꯅꯨꯡꯊꯤꯟꯒꯤ ꯃꯇꯝ ꯆꯨꯞꯄꯗꯣ꯫ ꯃꯔꯝ ꯑꯗꯨꯅ ꯉꯁꯤꯒꯤ ꯅꯨꯃꯤꯠ ꯑꯁꯤꯗ, ꯌꯥ ꯑꯜꯂꯥꯍ, ꯅꯪꯅ ꯑꯁꯤꯒꯨꯝꯕ ꯔꯣꯖꯥꯗꯥꯔ ꯑꯁꯤꯒꯤ ꯁꯐꯥꯠ ꯇꯧꯕꯤꯌꯨ" ꯍꯥꯏꯅ ꯍꯥꯏꯔꯛꯀꯅꯤ꯫ ꯑꯗꯨꯒꯤ ꯃꯊꯪꯗ ꯑꯃꯨꯛꯀ ꯀꯨꯔꯥꯟꯅ ꯑꯃꯨꯛꯀ ꯍꯥꯏꯔꯛꯀꯅꯤ, "ꯑꯩ ꯑꯩꯒꯤ ꯃꯄꯨ ꯄꯔꯋꯔꯗꯤꯒꯥꯔ, ꯑꯩꯅ ꯃꯍꯥꯛꯄꯨ ꯑꯍꯤꯡ ꯃꯇꯝ ꯆꯥꯅ ꯇꯨꯝꯍꯟꯈꯤꯗꯕꯅꯤ꯫ ꯑꯩꯕꯨ ꯇꯤꯂꯥꯋꯠ ꯇꯧꯕ, ꯑꯩꯕꯨ ꯁꯣꯟꯕ ꯃꯔꯝꯗꯒꯤ꯫ ꯃꯍꯥꯛꯅ ꯅꯃꯥꯖꯗ ꯇꯤꯂꯥꯋꯠ ꯇꯧꯏ, ꯑꯍꯦꯟꯕ ꯃꯇꯝꯗꯁꯨ ꯇꯤꯂꯥꯋꯠ ꯇꯧꯏ꯫ ꯑꯩꯅ ꯃꯍꯥꯛꯄꯨ ꯇꯨꯝꯕ ꯍꯤꯞꯄꯗꯒꯤ ꯊꯤꯡꯖꯤꯜꯂꯒ ꯊꯝꯕꯤꯈꯤꯕꯅꯤ꯫ ꯉꯁꯤꯒꯤ ꯍꯁꯔꯒꯤ ꯅꯨꯃꯤꯠ ꯑꯁꯤꯗ, ꯑꯋꯥꯕ ꯅꯨꯃꯤꯠ ꯑꯁꯤꯗꯗꯤ ꯄꯔꯋꯔꯗꯤꯒꯥꯔ ꯃꯍꯥꯛꯄꯨ ꯁꯐꯥꯠ ꯇꯧꯕꯤꯌꯨ ꯍꯥꯏꯅ ꯀꯨꯔꯥꯟꯅꯁꯨ ꯆꯣꯡꯊꯣꯔꯛꯀꯅꯤ ꯑꯜꯂꯥꯍꯒꯤ ꯃꯃꯥꯡꯗ, ꯔꯣꯖꯥꯅꯁꯨ ꯆꯣꯡꯊꯣꯔꯛꯀꯅꯤ ꯑꯜꯂꯥꯍꯒꯤ ꯃꯃꯥꯡꯗ, ꯑꯗꯨꯒ ꯑꯜꯂꯥꯍꯗ ꯗꯔꯈ꯭ꯋꯥꯁ ꯇꯧꯔꯛꯀꯅꯤ꯫ ꯑꯜꯂꯥꯍ ꯇꯕꯥꯔꯛ ꯋ ꯇꯥꯂꯥꯅ ꯀꯨꯔꯥꯟ ꯑꯃꯁꯨꯡ ꯔꯣꯖꯥ ꯑꯅꯤꯃꯛꯀꯤ ꯁꯐꯥꯠ ꯑꯗꯨꯕꯨ, ꯁꯨꯐꯥꯔꯤꯁ ꯑꯗꯨꯕꯨ ꯀꯕꯨꯜ ꯇꯧꯕꯤꯒꯅꯤ ꯑꯜꯂꯥꯍꯅ, ꯑꯗꯨꯒ ꯌꯥꯕꯤꯒꯅꯤ, ꯂꯧꯕꯤꯒꯅꯦꯕ꯫ ꯍꯗꯤꯁ ꯑꯁꯤꯅ ꯇꯥꯛꯂꯤꯕꯗꯤ ꯔꯣꯖꯥꯗꯥꯔꯁꯤꯡꯒꯤꯗꯃꯛꯇ ꯑꯆꯧꯕ ꯃꯒꯐꯤꯔꯠ ꯂꯩ ꯍꯥꯏꯕꯗꯨꯅꯤ, ꯑꯃꯁꯨꯡ ꯔꯣꯖꯥꯅ ꯍꯌꯦꯡ ꯀꯌꯥꯃꯠꯀꯤ ꯋꯥꯔꯕ ꯍꯁꯔꯒꯤ ꯃꯩꯗꯥꯟ ꯑꯗꯨꯗ ꯃꯍꯥꯛꯀꯤꯗꯃꯛꯇ ꯆꯣꯡꯊꯣꯛꯄꯤꯔꯒ ꯑꯜꯂꯥꯍꯗ ꯋꯀꯥꯂꯠ ꯇꯧꯕꯤꯒꯅꯤ ꯍꯥꯏꯕꯅꯤ꯫ ꯑꯗꯨꯒ ꯀꯨꯔꯥꯟꯅꯦ ꯄꯥꯛꯅꯁꯨ ꯃꯍꯥꯛꯀꯤꯗꯃꯛꯇ ꯑꯜꯂꯥꯍꯒꯤ ꯃꯥꯡꯗ ꯆꯣꯡꯊꯣꯛꯂꯒ ꯋꯀꯥꯂꯠ ꯇꯧꯕꯤꯒꯅꯤ, ꯑꯗꯨꯒ ꯁꯐꯥꯠ ꯇꯧꯕꯤꯒꯅꯤ ꯃꯍꯥꯛꯄꯨ ꯍꯥꯏꯕꯅꯤ꯫ ꯃꯔꯝ ꯑꯗꯨꯅ ꯔꯣꯖꯥ ꯊꯥ ꯑꯁꯤꯗ ꯑꯩꯈꯣꯏꯅ ꯀꯨꯔꯥꯟꯅꯦ ꯄꯥꯛ ꯌꯥꯝꯅ ꯇꯤꯂꯥꯋꯠ ꯇꯧꯒꯗꯕꯅꯤ, ꯀꯨꯔꯥꯟꯅꯦ ꯄꯥꯛ ꯁꯣꯟꯒꯗꯕꯅꯤ꯫ ꯀꯨꯔꯥꯟꯅꯦ ꯄꯥꯛ ꯁꯤꯒ ꯔꯣꯖꯥꯁꯤꯒ ꯌꯥꯝꯅ ꯅꯛꯁꯤꯟꯅꯩ, ꯌꯥꯝꯅ ꯃꯔꯤ ꯂꯩꯅꯩ꯫ ꯔꯣꯖꯥꯒ ꯀꯨꯔꯥꯟꯒꯁꯤ ꯌꯥꯝꯅ ꯃꯔꯤ ꯂꯩꯅꯩ꯫ ꯃꯔꯝꯗꯤ ꯔꯝꯖꯥꯅꯨꯜ ꯃꯨꯕꯥꯔꯛꯇꯅꯤ ꯑꯜꯂꯥꯍꯅ ꯀꯨꯔꯥꯟꯅꯦ ꯄꯥꯛ ꯊꯥꯈ꯭ꯔꯤꯁꯤ꯫ ꯀꯨꯔꯥꯟꯅꯦ ꯄꯥꯛ ꯊꯥꯈ꯭ꯔꯤꯕꯁꯤ ꯔꯣꯖꯥꯒꯤ ꯊꯥꯒꯤ ꯂꯩꯂꯇꯨꯜ ꯀꯗꯔꯒꯤ ꯑꯍꯤꯡꯗ, ꯔꯝꯖꯥꯟ ꯊꯥꯗ ꯑꯍꯤꯡ ꯑꯃꯈꯛꯇꯪ ꯌꯥꯎꯏ, ꯂꯩꯂꯇꯨꯜ ꯀꯗꯔ ꯀꯧꯕ꯫ ꯌꯥꯝꯅ ꯁꯛꯇꯤ ꯂꯩꯔꯕ, ꯃꯇꯤꯛ ꯃꯒꯨꯟ ꯂꯩꯔꯕ ꯑꯍꯤꯡ ꯑꯃ ꯂꯩ ꯔꯝꯖꯥꯟ ꯊꯥꯗ꯫ ꯍꯥꯏꯔꯤꯕ ꯑꯍꯤꯡꯗꯨꯕꯨ ꯂꯩꯂꯇꯨꯜ ꯀꯗꯔ ꯀꯧꯏ꯫ ꯔꯝꯖꯥꯟꯗ ꯂꯥꯛꯄ ꯂꯩꯂꯇꯨꯜ ꯀꯗꯔꯒꯤ ꯑꯍꯤꯡ ꯑꯗꯨꯗ ꯑꯜꯂꯥꯍꯅ ꯀꯨꯔꯥꯟꯅꯦ ꯄꯥꯛ ꯊꯥꯈꯤꯕꯅꯦꯕ꯫ ꯔꯣꯖꯥꯗ ꯀꯨꯔꯥꯟꯅꯦ ꯄꯥꯛ ꯊꯥꯈꯤꯕꯅ ꯃꯔꯝ ꯑꯣꯏꯔꯦ ꯍꯥꯏꯔꯒ ꯔꯝꯖꯥꯅꯨꯜ ꯃꯨꯕꯥꯔꯛ ꯂꯥꯛꯄ ꯃꯇꯝꯗ ꯑꯥꯁꯃꯥꯟꯗꯒꯤ ꯍꯖꯔꯠ ꯖꯤꯕ꯭ꯔꯥꯏꯜ ꯑꯂꯩꯍꯤ ꯁꯂꯥꯇꯨ ꯋꯁꯁꯂꯥꯝ ꯀꯨꯝꯊꯔꯛꯏ꯫ ꯑꯗꯨꯒ ꯖꯤꯕ꯭ꯔꯥꯏꯜ ꯑꯂꯩꯍꯤ ꯁꯂꯥꯇꯨ ꯋꯁꯁꯂꯥꯝꯅ ꯀꯨꯔꯥꯟꯅꯦ ꯃꯁꯥ ꯄꯨꯝꯕ ꯁꯣꯜꯂꯒ ꯇꯥꯍꯜꯂꯤ꯫ ꯑꯜꯂꯥꯍꯒꯤ ꯅꯕꯤꯅ ꯇꯨꯡꯗ ꯂꯦꯞꯄꯒ ꯁꯥꯃꯤ ꯑꯣꯏꯔꯒ ꯇꯥꯏ, ꯔꯣꯖꯥ ꯈꯨꯗꯤꯡꯒꯤ ꯂꯥꯛꯑꯒ꯫ ꯖꯤꯕ꯭ꯔꯥꯏꯜ ꯑꯂꯩꯍꯤ ꯁꯂꯥꯇꯨ ꯋꯁꯁꯂꯥꯝꯅ ꯔꯣꯖꯥ ꯊꯥꯗ ꯀꯨꯔꯥꯟ ꯄꯥꯛꯁꯤ ꯁꯣꯜꯂꯒ ꯇꯥꯍꯜꯂꯤ꯫ ꯑꯜꯂꯥꯍꯒꯤ ꯅꯕꯤꯅ ꯁꯥꯃꯤ ꯑꯣꯏꯅ ꯇꯨꯡꯗ ꯂꯦꯞꯄꯒ ꯇꯥꯏ꯫ ꯑꯗꯨ ꯂꯣꯏꯔꯕꯒꯤ ꯃꯇꯨꯡꯗ ꯑꯃꯨꯛꯀ ꯑꯜꯂꯥꯍꯒꯤ ꯅꯕꯤꯅ ꯑꯃꯨꯛ ꯁꯣꯜꯂꯤ, ꯑꯗꯨꯒ ꯖꯤꯕ꯭ꯔꯥꯏꯜꯅ ꯑꯃꯨꯛ ꯇꯨꯡꯗ ꯂꯦꯞꯄꯒ ꯑꯃꯨꯛ ꯇꯥꯏ꯫ ꯃꯑꯣꯡ ꯑꯁꯨꯝꯅ ꯔꯝꯖꯥꯟ ꯊꯥꯗ ꯍꯖꯔꯠ ꯖꯤꯕ꯭ꯔꯥꯏꯜ ꯑꯃꯁꯨꯡ ꯑꯜꯂꯥꯍꯒꯤ ꯅꯕꯤꯅ ꯀꯨꯔꯥꯟ ꯄꯥꯛ ꯇꯤꯂꯥꯋꯠ ꯇꯧꯔꯝꯃꯤ, ꯀꯨꯔꯥꯟ ꯃꯁꯥ ꯄꯨꯝꯕ ꯈꯇꯝ ꯇꯧꯔꯝꯃꯤ, ꯁꯣꯜꯂꯒ ꯇꯥꯍꯜꯂꯝꯃꯤ꯫ ꯑꯗꯨꯗꯒꯤ ꯑꯗꯨꯒ ꯃꯨꯅꯥꯁꯤꯕꯠ ꯂꯩꯅꯩ ꯔꯝꯖꯥꯟꯗ ꯀꯨꯔꯥꯟ ꯄꯥꯛ ꯇꯥꯍꯟꯅꯔꯤꯕꯁꯤꯁꯨ꯫ ꯃꯔꯝ ꯑꯗꯨꯅ ꯀꯅꯥꯒꯨꯝꯕꯅ ꯀꯨꯔꯥꯟ ꯄꯥꯛ ꯑꯁꯤ ꯁꯣꯟꯕ ꯇꯥꯔꯕ, ꯀꯨꯔꯥꯟ ꯄꯥꯛ ꯑꯁꯤ ꯁꯣꯟꯕ ꯇꯥꯔꯕꯗꯤ ꯑꯜꯂꯥꯍꯅ ꯃꯌꯦꯛ ꯃꯌꯦꯛ ꯈꯨꯗꯤꯡꯒꯤ ꯃꯍꯥꯛꯀꯤꯗꯃꯛꯇ ꯖꯟꯅꯠꯇ ꯂꯩꯀꯣꯜ ꯑꯃꯃꯝ ꯁꯦꯝꯕꯤꯒꯅꯤ꯫ ꯃꯍꯥꯛꯀꯤꯗꯃꯛꯇ ꯖꯟꯅꯠꯇ ꯃꯐꯝ ꯑꯃꯃꯝ ꯊꯝꯕꯤꯒꯅꯤ, ꯂꯩꯀꯣꯜ ꯍꯩꯀꯣꯜ ꯂꯩꯀꯣꯜ ꯑꯃꯃꯝ ꯖꯟꯅꯠꯇꯨꯒꯤ ꯃꯅꯨꯡꯗ ꯑꯃꯨꯛꯀ, ꯅꯠꯇ꯭ꯔꯒꯅ ꯖꯟꯅꯠꯇ ꯃꯍꯜ ꯑꯃꯃꯝ ꯁꯥꯕꯤꯒꯅꯤ꯫ ꯍꯗꯤꯁꯇ ꯂꯥꯛꯏ, "من قرأ القرآن في شهور رمضان أعطاه الله بكل حرف روضة من رياض الجنة." ꯀꯅꯥꯒꯨꯝꯕꯅ ꯀꯨꯔꯥꯟ ꯄꯥꯛ ꯔꯝꯖꯥꯟ ꯊꯥꯗ ꯃꯌꯦꯛ ꯑꯃ ꯁꯣꯟꯕ ꯇꯥꯔꯕꯗꯤ, ꯃꯌꯦꯛ ꯑꯃꯃꯝ ꯈꯨꯗꯤꯡꯒꯤ ꯑꯜꯂꯥꯍꯅ ꯃꯍꯥꯛꯀꯤꯗꯃꯛꯇ ꯖꯟꯅꯠꯀꯤ ꯃꯅꯨꯡꯗꯒꯤ ꯑꯜꯂꯥꯍꯅ ꯖꯟꯅꯠꯀꯤ ꯂꯩꯀꯣꯜ ꯑꯃꯃꯝ ꯁꯥꯕꯤꯒꯅꯦꯕ, ꯄꯤꯕꯤꯒꯅꯦꯕ ꯃꯍꯥꯛꯀꯤꯗꯃꯛꯇ꯫ ꯃꯔꯝ ꯑꯗꯨꯅ ꯔꯝꯖꯥꯟ ꯊꯥꯗ ꯑꯩꯈꯣꯏ ꯀꯨꯔꯥꯟ ꯄꯥꯛ ꯌꯥꯝꯅ ꯇꯤꯂꯥꯋꯠ ꯇꯧꯕ ꯇꯥꯏ꯫ ꯑꯗꯨꯒ ꯑꯜꯂꯥꯍ ꯇꯕꯥꯔꯛ ꯋ ꯇꯥꯂꯥꯅ ꯔꯣꯖꯥꯗꯥꯔꯁꯤꯡꯒꯤꯗꯃꯛꯇ ꯌꯥꯝꯅ ꯆꯥꯎꯕ ꯈꯨꯗꯣꯜ ꯄꯤꯅꯕꯤꯔꯤ꯫ ꯃꯗꯨꯗꯤ ꯌꯥꯝꯅ ꯆꯥꯎꯕ ꯈꯨꯗꯣꯜ ꯍꯥꯏꯔꯤꯁꯤ ꯀꯔꯤꯅꯣ ꯍꯥꯏꯔꯒꯗꯤ, ꯏꯐꯇꯥꯔꯒꯤ ꯃꯇꯝꯗ ꯑꯜꯂꯥꯍꯅ ꯔꯣꯖꯥꯗꯥꯔꯁꯤꯡꯒꯤ ꯗꯨꯋꯥ ꯑꯃꯃꯝ ꯀꯕꯨꯜ ꯇꯧꯕꯤꯌꯦꯕ꯫ ꯑꯜꯂꯥꯍꯅ ꯗꯨꯋꯥ ꯑꯃꯃꯝ ꯀꯕꯨꯜ ꯇꯧꯕꯤꯌꯦ꯫ ꯃꯤꯑꯣꯏ ꯑꯍꯨꯝꯒꯤ ꯗꯨꯋꯥ ꯑꯜꯂꯥꯍꯅ ꯂꯠꯅꯕ ꯂꯩꯇꯅ ꯀꯕꯨꯜ ꯇꯧꯕꯤ꯫ ꯃꯤꯑꯣꯏ ꯑꯍꯨꯝꯒꯤ ꯗꯨꯋꯥ ꯑꯜꯂꯥꯍꯅ ꯁꯨꯛꯂꯠ ꯂꯠꯅꯕ ꯂꯩꯇꯅ ꯀꯕꯨꯜ ꯇꯧꯕꯤ꯫ ꯍꯥꯏꯔꯤꯕ ꯃꯤꯑꯣꯏ ꯑꯍꯨꯝ ꯑꯗꯨꯒꯤ ꯃꯅꯨꯡꯗ ꯔꯣꯖꯥꯗꯥꯔ ꯑꯁꯤꯁꯨ ꯑꯃꯅꯦ꯫ ꯇꯤꯔꯃꯤꯖꯤ ꯁꯔꯤꯐꯀꯤ ꯍꯗꯤꯁꯇ ꯑꯁꯨꯝꯅ ꯂꯥꯛꯏ, "ثلاثة لا ترد دعوتهم، الصائم حين يفطر، والإمام العادل، ودعوة المظلوم." ꯃꯤꯑꯣꯏ ꯑꯍꯨꯝꯒꯤ ꯗꯨꯋꯥ ꯑꯜꯂꯥꯍꯅ ꯂꯠꯅꯕ ꯂꯩꯇꯅ ꯀꯕꯨꯜ ꯇꯧꯕꯤ, ꯃꯗꯨꯗꯤ ꯔꯣꯖꯥꯗꯥꯔꯁꯤꯡꯅ ꯏꯐꯇꯥꯔꯒꯤ ꯃꯇꯝꯗ ꯇꯧꯕ ꯗꯨꯋꯥ ꯑꯜꯂꯥꯍꯅ ꯂꯠꯅꯕ ꯂꯩꯇꯅ ꯀꯕꯨꯜ ꯇꯧꯕꯤ, ꯑꯃꯁꯨꯡ ꯋꯥꯌꯦꯜ ꯕꯤꯆꯥꯔ ꯆꯨꯝꯂꯤꯕ ꯏꯃꯥꯝꯁꯤꯡꯅ ꯇꯧꯕ ꯗꯨꯋꯥ, ꯗꯥꯋꯇꯨꯜ ꯃꯖꯂꯨꯝ, ꯑꯣꯠꯄꯤꯔꯕ ꯅꯩꯕꯤꯔꯕ ꯎꯄꯥꯏ ꯂꯩꯖꯗ꯭ꯔꯕ ꯑꯆꯧꯕꯁꯤꯡꯅ, ꯑꯀꯟꯕꯁꯤꯡꯅ ꯂꯥꯛꯅꯕꯤꯔꯕ, ꯑꯣꯠꯄꯤ ꯅꯩꯕꯤꯔꯕ, ꯇꯨꯍꯠꯄꯤꯔꯕ, ꯇꯣꯜꯂ ꯇꯥꯔꯕ ꯃꯖꯂꯨꯝꯁꯤꯡ ꯑꯗꯣ ꯃꯈꯣꯏꯅ ꯃꯈꯨꯠ ꯊꯥꯡꯒꯠꯂꯒ ꯅꯤꯕ ꯗꯨꯋꯥ, ꯑꯜꯂꯥꯍꯅ ꯗꯨꯋꯥ ꯑꯍꯨꯝ, ꯃꯤꯑꯣꯏ ꯑꯍꯨꯝꯒꯤ ꯗꯨꯋꯥ ꯑꯁꯤ ꯂꯠꯅꯕ ꯂꯩꯇꯅ ꯀꯕꯨꯜ ꯇꯧꯕꯤꯌꯦ꯫ ꯗꯨꯋꯥ ꯀꯕꯨꯜ ꯇꯧꯕꯤꯔꯤꯕ ꯃꯤꯑꯣꯏꯁꯤꯡꯗꯨꯒꯤ ꯃꯅꯨꯡꯗ ꯔꯣꯖꯥꯗꯥꯔ ꯌꯥꯎꯔꯤ꯫ ꯃꯔꯝ ꯑꯗꯨꯅ ꯍꯥꯏꯔꯤꯕ ꯏꯐꯇꯥꯔꯒꯤ ꯃꯇꯝ ꯑꯁꯤꯗ ꯗꯨꯋꯥ ꯇꯧꯕꯁꯦ ꯑꯜꯂꯥꯍꯅ ꯔꯣꯖꯥ ꯍꯦꯜꯂꯤꯕ ꯔꯣꯖꯥꯗꯥꯔꯁꯤꯡꯒꯤꯗꯃꯛꯇꯗꯤ ꯑꯆꯧꯕ ꯈꯨꯗꯣꯜꯄꯣꯠꯅꯤ, ꯈꯨꯗꯣꯜꯅꯤ, ꯑꯆꯧꯕ ꯅꯤꯌꯥꯃꯠꯅꯤ, ꯗꯨꯋꯥ ꯀꯕꯨꯜ ꯇꯧꯕꯤꯅꯕꯒꯤꯗꯃꯛ꯫ ꯏꯐꯇꯥꯔꯒꯤ ꯃꯇꯝꯗ ꯇꯧꯕ ꯗꯨꯋꯥ ꯌꯥꯝꯅ ꯆꯥꯎꯅ ꯀꯕꯨꯜ ꯇꯧꯕꯤ ꯑꯜꯂꯥꯍꯅ꯫ ꯃꯔꯝ ꯑꯗꯨꯅ ꯏꯕꯅꯦ ꯃꯥꯖꯥꯒꯤ ꯍꯗꯤꯁ ꯑꯃꯗꯁꯨ ꯑꯁꯨꯝꯅ ꯂꯥꯛꯏ, "ꯏꯟꯅ ꯂꯤꯁꯁꯥꯏꯃꯤ ꯏꯟꯗ ꯐꯤꯇꯔꯤꯍꯤ ꯂꯗꯥꯋꯇꯟ ꯂꯥ ꯇꯨꯔꯗꯗꯨ"꯫ ꯔꯣꯖꯥꯗꯥꯔꯁꯤꯡꯒꯤꯗꯃꯛꯇꯗꯤ ꯏꯐꯇꯥꯔꯒꯤ ꯃꯇꯝꯗ ꯗꯨꯋꯥ ꯑꯃꯈꯛ ꯃꯈꯣꯏꯅ ꯍꯦꯛ ꯇꯧꯈꯤꯕ ꯗꯨꯋꯥ, ꯑꯗꯨꯒꯤ ꯗꯨꯋꯥꯗꯣ ꯑꯜꯂꯥꯍꯅ ꯀꯕꯨꯜ ꯇꯧꯕꯤꯌꯦ꯫ ꯍꯥꯏꯔꯤꯕ ꯗꯨꯋꯥ ꯑꯁꯤ ꯊꯃꯣꯏ ꯌꯧꯅ, ꯊꯃꯣꯏ ꯌꯥꯎꯅ ꯇꯧꯕ ꯗꯨꯋꯥ ꯑꯣꯏꯒꯗꯕꯅꯤ꯫ ꯆꯤꯟꯗ ꯃꯌꯥꯝꯅ ꯏꯐꯇꯥꯔꯒꯤ ꯃꯇꯝꯗ ꯗꯨꯋꯥ ꯇꯧꯕ ꯀꯕꯨꯜ ꯇꯧꯏ ꯍꯥꯏꯗꯅ ꯊꯃꯣꯏ ꯁꯨꯛꯆꯪ ꯆꯪꯗꯕꯗ, ꯊꯃꯣꯏꯗ ꯀꯔꯤꯝꯇ ꯑꯄꯥꯝꯕꯁꯨ ꯂꯩꯇꯕ, ꯊꯃꯣꯏꯗ ꯀꯔꯤꯒꯨꯝꯕ ꯐꯤꯀꯔꯁꯨ ꯂꯩꯇꯕ, ꯗꯨꯋꯥ ꯇꯧꯅꯤꯡꯕꯒꯤ ꯑꯄꯥꯝꯕ ꯐꯤꯀꯔ ꯀꯔꯤꯒꯨꯝꯕ ꯑꯝꯇ ꯂꯩꯇꯕꯗ ꯑꯗꯨꯝ ꯆꯤꯟꯗ ꯑꯗꯨꯝ ꯈꯨꯠ ꯊꯥꯡꯒꯠꯂꯒ ꯄꯪꯂꯣꯟ ꯂꯣꯟꯕ ꯗꯨꯋꯥꯗꯨ ꯑꯣꯏꯍꯜꯂꯣꯏꯗꯕꯅꯤ꯫ ꯊꯃꯣꯏ ꯆꯪꯅ, ꯊꯃꯣꯏ ꯌꯥꯎꯅ, ꯊꯃꯣꯏ ꯁꯦꯡꯅ ꯐꯤꯀꯔꯒꯤ ꯁꯥꯠꯇ ꯇꯧꯕ ꯗꯨꯋꯥ ꯑꯣꯏꯒꯗꯕꯅꯤ꯫ ꯑꯜꯂꯥꯍ ꯇꯕꯥꯔꯛ ꯋ ꯇꯥꯂꯥꯅ ꯁꯨꯡꯁꯣꯏ ꯁꯣꯏꯗꯅ ꯀꯕꯨꯜ ꯇꯧꯕꯤꯒꯅꯤ꯫ ꯍꯗꯤꯁꯁꯤꯡ ꯑꯁꯤꯗꯒꯤ ꯑꯩꯈꯣꯏꯅ ꯈꯪꯕ ꯉꯝꯃꯤ꯫ ꯑꯗꯨꯕꯨ ꯑꯩꯈꯣꯏꯒꯤꯗꯤ ꯈ꯭ꯋꯥꯏꯗꯒꯤ ꯂꯥꯏꯕꯛ ꯊꯤꯕꯗꯤ ꯑꯩꯈꯣꯏꯒꯤ ꯆꯠꯅꯕꯤꯗꯤ ꯏꯐꯇꯥꯔꯒꯤ ꯃꯇꯝꯗ ꯅꯨꯄꯤꯁꯨ ꯅꯤꯄꯥꯁꯨ ꯏꯐꯇꯥꯔꯒꯤ ꯊꯧꯔꯥꯡ ꯇꯧꯗꯅ, ꯏꯐꯇꯥꯔꯒꯤ ꯁꯤꯜ ꯂꯥꯡꯗꯅ, ꯏꯐꯇꯥꯔꯒꯤ ꯁꯦꯝ ꯁꯥꯗꯅ ꯂꯩꯕꯁꯤꯗꯅꯦ, ꯏꯐꯇꯥꯔꯒꯤ ꯁꯦꯝ ꯁꯥꯕꯗ, ꯏꯐꯇꯥꯔꯒꯤ ꯂꯩꯕꯒꯤ ꯆꯦꯟꯅꯕꯗ, ꯏꯐꯇꯥꯔꯒꯤ ꯊꯧꯔꯥꯡ ꯇꯧꯕꯗ ꯗꯨꯋꯥ ꯀꯥꯎꯊꯣꯛꯏ ꯑꯩꯈꯣꯏꯗꯤ꯫ ꯏꯐꯇꯥꯔꯕꯨ ꯍꯦꯛ ꯂꯩꯕ ꯎꯈ꯭ꯔꯕꯗꯤ, ꯏꯐꯇꯥꯔꯁꯤ ꯉꯥꯏꯔꯒ ꯂꯩꯕꯗ ꯑꯗꯨꯝ ꯇꯤꯟꯁꯤ ꯀꯨꯠ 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 ꯌꯣꯠꯇꯅ ꯑꯣꯏꯈꯤꯔꯣꯏꯗꯧꯔꯤꯕ꯭ꯔꯥ ꯃꯇꯝꯁꯦ, ꯌꯧꯔꯛꯈꯤꯔꯣꯏꯗꯧꯔꯤꯕ꯭ꯔꯥ ꯃꯇꯝꯁꯤꯅ ꯑꯗꯨꯝ ꯉꯥꯏꯗꯅ ꯂꯩꯕꯤꯅꯤ ꯑꯩꯈꯣꯏꯅ ꯇꯧꯔꯤꯁꯤꯅꯕꯨ꯫ ꯁꯤ ꯑꯩꯈꯣꯏꯒꯤ ꯑꯁꯣꯏꯕꯅꯤ꯫ ꯑꯩꯈꯣꯏ ꯗꯨꯋꯥꯒꯤ ꯂꯩꯇꯦ, ꯑꯩꯈꯣꯏꯉꯣꯟꯗ ꯗꯨꯋꯥꯒꯤ ꯐꯤꯀꯔ ꯂꯩꯇꯦ, ꯗꯨꯋꯥꯒꯤ ꯃꯩꯆꯥꯛ ꯂꯩꯇꯦ, ꯗꯨꯋꯥꯒꯤ ꯃꯇꯝ ꯀꯥꯏꯊꯣꯛꯄ ꯉꯝꯗꯦ꯫ ꯑꯩꯈꯣꯏ ꯏꯐꯇꯥꯔꯗꯨ ꯄꯨꯛ ꯊꯟꯅ ꯆꯥꯅꯕꯒꯤꯗꯃꯛꯇꯗꯤ ꯑꯩꯈꯣꯏ ꯗꯨꯅꯤꯌꯥ ꯊꯨꯡꯅ ꯂꯩꯔꯨꯕ ꯉꯝꯃꯤ, ꯆꯠꯂꯨꯕ ꯉꯝꯃꯤ, ꯆꯦꯜꯂꯨꯕ ꯉꯝꯃꯤ꯫ ꯕꯖꯥꯔ ꯇꯥꯟꯅ ꯆꯠꯂꯒ ꯂꯩꯔꯨꯅꯤ ꯏꯐꯇꯥꯔꯒꯤ ꯑꯆꯥ ꯑꯊꯛ, ꯏꯐꯇꯥꯔꯒꯤ ꯄꯣꯠ, ꯑꯆꯧ ꯑꯆꯧꯕ ꯃꯃꯤꯡ ꯂꯩꯕ ꯂꯩꯕ ꯍꯣꯇꯦꯜꯁꯤꯡꯗ, ꯑꯍꯥꯎ ꯑꯍꯥꯎꯕ ꯌꯣꯟꯕ ꯗꯨꯀꯥꯟꯁꯤꯡꯗ, ꯍꯣꯇꯦꯜꯁꯤꯡꯗ ꯆꯠꯂꯒ ꯑꯩꯈꯣꯏ ꯂꯩꯔꯨꯅꯤ꯫ ꯂꯣꯏꯅ ꯉꯝꯒꯅꯤ ꯑꯩꯈꯣꯏ ꯏꯐꯇꯥꯔꯒꯤ ꯁꯤꯜ ꯂꯥꯡꯕ꯫ ꯑꯗꯩ ꯏꯐꯇꯥꯔꯒꯤ ꯃꯇꯝꯗ ꯐꯝꯃꯒ ꯗꯨꯋꯥ ꯇꯧꯕꯁꯤꯃꯗꯤ ꯑꯩꯈꯣꯏ ꯉꯝꯗꯦ꯫ ꯑꯩꯈꯣꯏꯁꯦ ꯏꯐꯇꯥꯔꯒꯤ ꯃꯇꯝꯁꯦ, ꯃꯁꯤꯗ ꯗꯨꯋꯥ ꯇꯧꯒꯗꯕ ꯇꯥꯏꯃꯤꯡꯁꯤꯗ ꯑꯩꯈꯣꯏꯅ ꯆꯥꯕꯔꯣꯝꯗꯅꯦꯕ ꯂꯩꯔꯤꯁꯦ꯫ ꯆꯥꯕ ꯊꯛꯄꯔꯣꯝꯗ ꯑꯩꯈꯣꯏ ꯃꯥꯏ ꯑꯣꯟꯁꯤꯜꯂꯒ ꯂꯩ ꯀꯟꯅ꯫ ꯑꯗꯨꯅ ꯆꯥꯕ ꯊꯛꯄꯒꯤ ꯐꯤꯀꯔ ꯇꯧꯗꯨꯅ ꯂꯩ, ꯏꯐꯇꯥꯔꯒꯤ ꯊꯧꯔꯥꯡ ꯇꯧꯗꯨꯅ ꯂꯩꯔꯤꯉꯩꯗ ꯃꯇꯝ ꯃꯥꯡꯍꯜꯂꯤ꯫ ꯁꯤꯗꯒꯤ ꯍꯦꯟꯗꯣꯔꯛꯇꯅ ꯑꯃꯨꯛꯀ ꯏꯐꯇꯥꯔꯒꯤ ꯆꯥꯕ ꯊꯛꯄ ꯂꯥꯡꯉꯤꯉꯩ, ꯏꯐꯇꯥꯔꯒꯤ ꯊꯧꯔꯥꯡ ꯇꯧꯔꯤꯉꯩꯗ ꯗꯨꯋꯥꯒꯤ ꯇꯁꯕꯤꯒꯤ ꯃꯇꯝ ꯃꯥꯡꯍꯟꯗꯅ ꯍꯨꯟꯗꯣꯛꯇꯨꯅ ꯂꯩꯕꯁꯤꯇ ꯅꯠꯇꯅ ꯍꯦꯟꯗꯣꯔꯛꯇꯨꯅ ꯁꯤꯗꯒꯤ ꯃꯤꯑꯣꯏ ꯀꯅꯥ ꯀꯅꯥꯒꯨꯝꯕ ꯃꯤꯑꯣꯏ ꯈꯔꯗꯤ ꯏꯐꯇꯥꯔ ꯄꯥꯔꯇꯤ ꯀꯥꯏꯅ ꯃꯃꯤꯡ ꯑꯃ ꯊꯣꯜꯂꯒ ꯌꯥꯝꯅ ꯁ꯭ꯇꯦꯟꯗꯔ ꯂꯩꯕ, ꯌꯥꯝꯅ ꯅꯨꯡꯉꯥꯏ ꯌꯥꯏꯐꯕ, ꯌꯥꯝꯅ ꯍꯔꯥꯎ ꯃꯊꯣꯏ ꯀꯥꯕꯒꯤ ꯃꯑꯣꯡꯗ ꯑꯩꯈꯣꯏꯒꯤ ꯏꯐꯇꯥꯔꯁꯤ ꯃꯈꯣꯏꯅ ꯀꯔꯤꯒꯨꯝꯕ ꯁꯛꯂꯣꯟ ꯑꯃ ꯑꯣꯏꯅ ꯂꯧꯔꯤꯑꯕ꯫ ꯑꯩꯈꯣꯏꯒꯤ ꯄꯤꯛꯅꯤꯛ ꯆꯠꯂꯒ ꯅꯨꯡꯉꯥꯏꯊꯣꯛꯄꯒꯤ ꯃꯑꯣꯡꯒꯨꯝ, ꯑꯗꯨꯗꯒꯤ ꯃꯣꯖ ꯃꯁꯇꯤ ꯇꯧꯕꯒꯤ, ꯍꯔꯥꯎꯊꯣꯛꯄꯒꯤ ꯃꯑꯣꯡꯒꯨꯝꯅ ꯆꯤꯡ ꯃꯥꯟꯗ ꯆꯠꯂꯒ, ꯑꯗꯒꯤ ꯒꯥꯔꯗꯦꯟꯒꯨꯝꯕꯗ ꯆꯠꯂꯒ, ꯑꯗꯒꯤ ꯔꯦꯁꯇꯨꯔꯦꯟꯒꯨꯝꯕ, ꯍꯣꯇꯦꯜꯒꯨꯝꯕꯗ ꯆꯠꯂꯒ ꯑꯩꯈꯣꯏꯒꯤ ꯇꯧꯕꯒꯤ ꯃꯑꯣꯡꯒꯨꯝꯕ ꯑꯃ ꯇꯧꯅꯔꯛꯏꯕ ꯍꯧꯖꯤꯛ, ꯏꯐꯇꯥꯔ ꯄꯥꯔꯇꯤ, ꯏꯐꯇꯥꯔ ꯄꯥꯔꯇꯤ ꯍꯥꯏꯅ, ꯏꯐꯇꯥꯔ ꯄꯥꯔꯇꯤ ꯍꯥꯏꯅ꯫ ꯃꯁꯤꯒꯤ ꯏꯐꯇꯥꯔ ꯄꯥꯔꯇꯤꯁꯦ, ꯏꯐꯇꯥꯔ ꯄꯥꯔꯇꯤꯁꯤ ꯌꯥꯝꯅ ꯆꯝꯕ ꯑꯣꯏꯍꯟꯒꯗꯕꯅꯤ, ꯁꯥꯗꯒꯤ ꯑꯣꯏꯒꯗꯕꯅꯤ, ꯁꯥꯗꯒꯤ ꯌꯥꯝꯅ ꯆꯝꯕ, ꯁꯤꯝꯄꯜ ꯑꯣꯏꯒꯗꯕꯅꯤ ꯍꯥꯏꯕ꯫ ꯌꯥꯝꯅ ꯈꯔꯁꯨ ꯋꯥꯡꯅ ꯆꯪꯍꯟꯕ ꯑꯣꯏꯔꯣꯏꯗꯕꯅꯤ, ꯑꯔꯦꯝꯕꯗ ꯐꯨꯖꯨꯜꯗ ꯃꯔꯝ ꯆꯥꯗꯅ ꯄꯪꯆꯪ ꯆꯪꯍꯟꯕ ꯑꯣꯏꯔꯣꯏꯗꯕꯅꯤ꯫ ꯌꯥꯝꯅ ꯆꯝꯕ ꯏꯐꯇꯥꯔ ꯑꯣꯏꯒꯗꯕꯅꯤ, ꯁꯥꯗꯒꯤ ꯑꯣꯏꯒꯗꯕꯅꯤ꯫ ꯏꯁꯔꯥꯐ ꯑꯣꯏꯔꯣꯏꯗꯕꯅꯤ, ꯐꯨꯖꯨꯜ ꯈꯔꯁ ꯑꯣꯏꯔꯣꯏꯗꯕꯅꯤ꯫ ꯍꯥꯏꯔꯤꯕ ꯏꯐꯇꯥꯔ ꯄꯥꯔꯇꯤꯁꯤꯗ ꯍꯔꯥꯎ ꯀꯨꯝꯍꯩ ꯌꯥꯎꯔꯣꯏꯗꯕꯅꯤ, ꯍꯔꯥꯎ ꯀꯨꯝꯍꯩ ꯌꯥꯎꯔꯣꯏꯗꯕꯅꯤ꯫ ꯏꯐꯇꯥꯔ ꯄꯥꯔꯇꯤꯁꯤꯗ ꯏꯁꯩ ꯅꯣꯡꯃꯥꯏ ꯌꯥꯎꯔꯣꯏꯗꯕꯅꯤ, ꯃ꯭ꯌꯨꯖꯤꯛ ꯕꯦꯜ ꯕꯖꯥ ꯌꯥꯎꯔꯣꯏꯗꯕꯅꯤ꯫ ꯏꯁꯩ ꯅꯣꯡꯃꯥꯏ ꯇꯧꯗꯅ ꯄꯥꯔꯇꯤꯅꯦꯅ ꯆꯤꯡꯗ ꯃꯥꯟꯗ ꯆꯠꯂꯒ ꯇꯧꯔꯤꯗꯅ, ꯂꯧꯕꯨꯛꯇ ꯂꯝꯍꯥꯡꯗ ꯆꯠꯂꯒ, ꯑꯁꯤꯒꯨꯝꯕ ꯑꯣꯏꯔꯣꯏꯗꯕꯅꯤ꯫ ꯑꯗꯨꯗꯒꯤ ꯅꯨꯄꯥ ꯅꯨꯄꯤ ꯄꯨꯜꯂꯣꯏꯗꯕꯅꯤ, ꯃꯤꯛꯁ ꯇꯧꯔꯣꯏꯗꯕꯅꯤ ꯏꯐꯇꯥꯔꯒꯤ ꯃꯇꯝꯗ꯫ ꯑꯗꯨꯗꯒꯤ ꯁꯔꯤꯌꯠꯅ ꯌꯥꯗꯕ ꯄꯣꯠ, ꯁꯔꯤꯌꯠꯅ ꯌꯥꯗꯕ ꯊꯕꯛ ꯊꯧꯔꯝꯁꯤꯡ, ꯆꯤꯟꯖꯥꯛ, ꯌꯨꯊꯛ, ꯑꯇꯣꯞꯄ ꯁꯔꯤꯌꯠꯅ ꯌꯥꯗꯕ ꯏꯐꯇꯥꯔꯒꯤ ꯄꯥꯔꯇꯤꯗꯨꯗ ꯌꯥꯟꯁꯤꯜꯂꯣꯏꯗꯕꯅꯤ, ꯃꯤꯛꯁ ꯇꯧꯁꯤꯜꯂꯣꯏꯗꯕꯅꯤ꯫ ꯏꯐꯇꯥꯔ ꯄꯥꯔꯇꯤꯅꯤ ꯍꯥꯏꯔꯒ ꯏꯐꯇꯥꯔ ꯇꯧꯕꯒꯤ ꯃꯤꯡꯗ ꯆꯥꯕ ꯌꯥꯗꯕ, ꯊꯛꯄ ꯌꯥꯗꯕ ꯅꯤꯁꯥꯒꯤ ꯑꯥꯏꯇꯦꯝꯁꯤꯡ ꯁꯤꯖꯤꯟꯅꯕ ꯇꯧꯔꯣꯏꯗꯕꯅꯤ꯫ ꯗꯨꯋꯥ ꯑꯃꯁꯨꯡ ꯅꯃꯥꯖꯗ ꯀꯥꯏꯕ ꯑꯣꯏꯔꯣꯏꯗꯕꯅꯤ꯫ ꯗꯨꯋꯥ ꯑꯃꯁꯨꯡ ꯅꯃꯥꯖꯗ ꯑꯌꯦꯠꯄ ꯄꯤꯕ, ꯑꯄꯟꯕ ꯄꯤꯕ ꯏꯐꯇꯥꯔ ꯄꯥꯔꯇꯤꯗꯨ ꯑꯣꯏꯔꯣꯏꯗꯕꯅꯤ꯫ ꯑꯗꯨꯒꯨꯝꯕ ꯗꯨꯋꯥ ꯑꯃꯁꯨꯡ ꯅꯃꯥꯖꯗ ꯑꯄꯟꯕ ꯄꯤꯕ, ꯅꯨꯄꯥ ꯅꯨꯄꯤ ꯃꯤꯛꯁ ꯇꯧꯕ, ꯑꯗꯨꯗꯒꯤ ꯁꯔꯤꯌꯠꯅ ꯌꯥꯗꯕ ꯆꯤꯟꯖꯥꯛ ꯌꯥꯎꯍꯟꯕ, ꯐꯨꯖꯨꯜ ꯈꯔꯁ ꯇꯧꯕ, ꯁꯤꯒꯨꯝꯕ ꯏꯁꯩ ꯅꯣꯡꯃꯥꯏ ꯌꯥꯎꯕ, ꯑꯗꯒꯤ ꯔꯤꯌꯥꯀꯥꯔꯤ, ꯅꯥꯄꯟ, ꯇꯀꯕꯨꯔ, ꯃꯤꯅ ꯎꯈꯤꯅꯕ, ꯈꯪꯈꯤꯅꯕ, ꯃꯈꯣꯏꯒꯤ ꯏꯐꯇꯥꯔꯗꯨ ꯌꯥꯝꯅ ꯆꯥꯎꯅ ꯇꯧꯏ, ꯌꯥꯝꯅ ꯑꯍꯥꯎ ꯑꯍꯥꯎꯕ ꯇꯧꯏ, ꯑꯁ, ꯃꯈꯣꯏꯗꯨ ꯁꯨꯃꯥꯏꯅ ꯇꯧꯏ, ꯁꯨꯃꯥꯏꯅ ꯇꯧꯏꯅ ꯋꯥꯔꯤꯅꯅꯤꯡꯉꯥꯏꯒꯤ, ꯃꯤꯅ ꯍꯥꯏꯈꯤꯅꯤꯡꯉꯥꯏꯒꯤ ꯃꯑꯣꯡꯗ ꯇꯧꯕ, ꯁꯤꯒꯨꯝꯕ ꯏꯐꯇꯥꯔꯁꯦ ꯅꯥꯖꯥꯏꯖꯅꯤ, ꯇꯧꯍꯩꯗꯦ ꯏꯐꯇꯥꯔ ꯄꯥꯔꯇꯤꯁꯦ꯫ ꯑꯗꯨꯒ ꯏꯐꯇꯥꯔꯁꯤꯗ, ꯏꯐꯇꯥꯔ ꯇꯧꯍꯟꯕꯗ ꯁꯤꯒꯤ ꯃꯈꯣꯏꯁꯤ ꯂꯣꯏꯅꯃꯛꯀꯤ ꯂꯣꯏꯅꯃꯛꯁꯤ, ꯍꯧꯖꯤꯛꯀꯤ ꯍꯥꯏꯈ꯭ꯔꯤꯕꯁꯤꯡꯁꯤ ꯄꯤꯛꯅꯤꯛꯀꯤ ꯃꯑꯣꯡꯗ ꯑꯩꯈꯣꯏꯅ ꯅꯨꯡꯉꯥꯏꯊꯣꯛꯄꯁꯦ ꯌꯥꯗꯦꯀꯣ꯫ ꯗꯨꯋꯥ ꯑꯃꯁꯨꯡ ꯏꯕꯥꯗꯠꯇꯒꯤ ꯒꯐꯂꯠ ꯑꯣꯏꯕ ꯃꯑꯣꯡꯗ ꯇꯧꯕ ꯌꯥꯗꯦ, ꯐꯨꯖꯨꯜ ꯈꯔꯁꯇ ꯇꯧꯕ ꯌꯥꯗꯦ꯫ ꯏꯆꯝ ꯆꯝꯅ ꯇꯧꯔꯕꯗꯤ ꯌꯥꯏ, ꯐꯨꯖꯨꯜ ꯈꯔꯁ ꯇꯧꯗ꯭ꯔꯕꯗꯤ ꯌꯥꯏ꯫ ꯗꯨꯋꯥ ꯑꯃꯁꯨꯡ ꯅꯃꯥꯖꯗ ꯑꯀꯥꯏꯕ ꯄꯤꯗ꯭ꯔꯕ, ꯅꯃꯥꯖ ꯑꯃꯁꯨꯡ ꯏꯕꯥꯗꯠꯇꯒꯤ, ꯗꯨꯋꯥꯗꯒꯤ ꯒꯐꯂꯠ ꯑꯣꯏꯗ꯭ꯔꯕ, ꯅꯥꯊꯩꯗ꯭ꯔꯕ ꯑꯗꯨꯒꯨꯝꯕ ꯄꯥꯔꯇꯤ, ꯏꯐꯇꯥꯔ ꯄꯥꯔꯇꯤꯗꯨ ꯑꯣꯏꯔꯒꯗꯤ ꯌꯥꯏ, ꯏꯆꯝ ꯆꯝꯅ ꯇꯧꯕꯗꯨ ꯑꯣꯏꯔꯒꯗꯤ ꯌꯥꯏ꯫ ꯏꯐꯇꯥꯔꯗꯨ ꯇꯧꯕꯅ ꯃꯔꯝ ꯑꯣꯏꯔꯒ ꯅꯃꯥꯖꯗ ꯀꯖꯥ ꯑꯣꯏꯒꯗꯕ, ꯅꯃꯥꯖꯗ ꯊꯦꯡꯊꯍꯟꯒꯗꯕ, ꯏꯐꯇꯥꯔꯒꯤ ꯃꯇꯝꯗ ꯇꯧꯕ ꯗꯨꯋꯥꯗ ꯑꯀꯥꯏꯕ ꯄꯤꯕ, ꯑꯄꯟꯕ ꯄꯤꯕ, ꯁꯨꯝꯕ ꯃꯌꯥꯝ ꯑꯃ ꯂꯩ, ꯑꯁꯣꯏꯕ꯫ ꯑꯗꯨꯒꯤ ꯃꯌꯥꯝꯗꯨ ꯌꯥꯎꯗ꯭ꯔꯒꯗꯤ ꯌꯥꯏ, ꯑꯗꯨ ꯃꯌꯥꯝꯗꯨ ꯌꯥꯎꯔꯛꯑꯒꯗꯤ ꯏꯐꯇꯥꯔ ꯄꯥꯔꯇꯤꯁꯤ ꯌꯥꯗꯕꯅꯤ꯫ ꯏꯐꯇꯥꯔ ꯄꯥꯔꯇꯤ ꯀꯟꯅ ꯆꯠꯅꯔꯛꯏ ꯍꯧꯖꯤꯛ, ꯇꯧꯔꯣꯏꯗꯕꯅꯤ ꯁꯤ꯫ ꯑꯗꯨ ꯑꯣꯏꯔꯒꯗꯤ ꯍꯨꯀꯨꯝ ꯑꯣꯜꯂꯛꯑꯅꯤ, ꯁꯔꯤꯌꯠꯇ ꯍꯨꯀꯨꯝ ꯑꯣꯜꯂꯛꯑꯅꯤ꯫ ꯀꯨꯔꯥꯟꯗ "ولا تسرفوا إنه لا يحب المسرفين"꯫ ꯈꯔꯆꯥ ꯌꯥꯝꯅ ꯇꯧꯊꯣꯛꯄ ꯏꯐꯇꯥꯔꯗ, ꯑꯇꯥꯡ ꯑꯇꯥꯡꯕ, ꯃꯃꯜ ꯇꯥꯡꯕ ꯇꯥꯡꯕ, ꯌꯥꯝꯅ ꯆꯥꯎꯅ ꯂꯩꯁꯤꯟꯕ, ꯑꯗꯨꯒ ꯄꯪꯆꯥ ꯆꯥꯕ, ꯄꯪꯊꯛ ꯊꯛꯄ, ꯉꯝꯗ꯭ꯔꯒꯅ ꯍꯨꯟꯗꯣꯛꯑꯝꯕ, ꯑꯗꯨꯒꯨꯝꯕꯒꯤ ꯐꯨꯖꯨꯜ ꯈꯔꯁꯇꯣ ꯀꯨꯔꯥꯟ ꯄꯥꯛꯅ ꯊꯤꯡꯉꯤ꯫ ꯏꯐꯇꯥꯔꯗ ꯑꯗꯨ ꯍꯦꯟꯖꯤꯟꯅ ꯇꯧꯕ ꯌꯥꯗꯦ꯫ ꯃꯔꯝ ꯑꯗꯨꯅ ꯏꯐꯇꯥꯔꯒꯤ ꯃꯔꯝꯗꯒꯤ ꯅꯃꯥꯖꯗ ꯊꯦꯡꯊꯍꯟꯕ ꯇꯧꯔꯣꯏꯗꯕꯅꯤ꯫ ꯏꯐꯇꯥꯔꯒꯤ ꯃꯔꯝꯗꯒꯤ ꯅꯃꯥꯖ ꯊꯦꯡꯊꯍꯜꯂꯣꯏꯗꯕꯅꯤ꯫ ꯅꯃꯥꯖ ꯏꯐꯇꯥꯔ ꯆꯥꯗꯅ, ꯄꯨꯛ ꯊꯟꯅ ꯆꯥꯗꯅ ꯂꯩꯔꯤꯉꯩꯗ ꯅꯃꯥꯖꯁꯦ ꯊꯦꯡꯗꯣꯛꯄ ꯃꯌꯥꯝ ꯑꯃ ꯌꯥꯎꯏ, ꯅꯃꯥꯖ ꯅꯪꯗꯕ ꯃꯌꯥꯝ ꯌꯥꯎꯏ꯫ ꯃꯁꯤ ꯇꯧꯔꯣꯏꯗꯕꯅꯤ꯫ ꯅꯃꯥꯖꯗꯤ ꯃꯇꯝ ꯆꯥꯅ ꯁꯣꯟꯒꯗꯕꯅꯤ꯫ ꯍꯗꯤꯁꯇ ꯂꯥꯛꯏ, "أفضل الأعمال الصلاة على وقتها"꯫ ꯅꯃꯥꯖꯗꯤ ꯃꯇꯝ ꯆꯥꯅ ꯁꯣꯟꯕꯁꯤꯅ ꯈ꯭ꯋꯥꯏꯗꯒꯤ ꯍꯦꯟꯅ ꯐꯕ ꯅꯃꯥꯖꯅꯤ꯫ ꯕꯨꯈꯥꯔꯤ ꯑꯃꯁꯨꯡ ꯃꯨꯁꯂꯤꯝꯗ ꯂꯥꯛꯄ ꯍꯗꯤꯁꯅꯤ꯫ ꯃꯔꯝ ꯑꯗꯨꯅ ꯔꯝꯖꯥꯟ ꯁꯔꯤꯐꯇ ꯑꯩꯈꯣꯏꯅ ꯏꯐꯇꯥꯔꯒꯤ ꯃꯔꯝꯗꯒꯤ ꯅꯃꯥꯖ ꯀꯖꯥ ꯑꯣꯏꯍꯟꯕ, ꯃꯁꯤ ꯑꯩꯈꯣꯏ ꯈꯨꯗꯤꯡꯃꯛꯅ ꯊꯥꯗꯣꯛꯀꯗꯕꯅꯤ꯫ ꯍꯥꯏꯔꯤꯕ ꯅꯨꯃꯤꯠ ꯑꯁꯤ, ꯔꯝꯖꯥꯟ ꯑꯁꯤ, ꯁꯤꯒꯤ ꯑꯍꯤꯡꯗꯁꯨ, ꯔꯝꯖꯥꯟ ꯑꯁꯤꯒꯤ ꯅꯨꯡꯊꯤꯟꯗꯁꯨ ꯑꯜꯂꯥꯍ ꯇꯕꯥꯔꯛ ꯋ ꯇꯥꯂꯥꯅ ꯗꯨꯋꯥ ꯑꯃꯃꯝ ꯂꯣꯏꯅ ꯀꯕꯨꯜ ꯇꯧꯕꯤꯔꯤꯕꯅꯤ꯫ ꯗꯨꯋꯥ ꯌꯥꯝꯅ ꯋꯥꯠꯂꯤ ꯔꯣꯖꯥꯗ꯫ ꯑꯩꯈꯣꯏ ꯃꯨꯁꯜꯃꯥꯟꯁꯤꯡ ꯗꯨꯋꯥ ꯅꯤꯕ ꯌꯥꯝꯅ ꯋꯥꯠꯂꯤ꯫ ꯑꯜꯂꯥꯍꯗꯒꯤ ꯃꯇꯦꯡ ꯂꯧꯕ ꯌꯥꯝꯅ ꯋꯥꯠꯂꯤ꯫ ꯑꯩꯈꯣꯏ ꯑꯜꯂꯥꯍꯗꯒꯤ ꯃꯇꯦꯡ ꯂꯧꯗ꯭ꯔꯗꯤ ꯑꯜꯂꯥꯍ ꯌꯥꯝꯅ ꯁꯥꯎꯏ꯫ ꯑꯜꯂꯥꯍ ꯌꯥꯝꯅ ꯁꯥꯎꯋꯦꯕ ꯑꯜꯂꯥꯍꯅ꯫ ꯑꯜꯂꯥꯍꯗꯒꯤ ꯃꯇꯦꯡ ꯂꯧꯔꯗꯤ, ꯈꯨꯠ ꯊꯥꯡꯒꯠꯄ ꯇꯟꯗ꯭ꯔꯕꯗꯤ, ꯈꯨꯠ ꯊꯥꯡꯒꯠꯂꯕꯗꯤ, ꯍꯥꯏꯖꯔꯕꯗꯤ ꯑꯜꯂꯥꯍ ꯌꯥꯝꯅ ꯍꯔꯥꯎꯏ꯫ ꯑꯜꯂꯥꯍ ꯌꯥꯝꯅ ꯍꯔꯥꯎꯏ꯫ ꯍꯗꯤꯁꯇ ꯂꯥꯛꯏ, "إن لله عتقاء في كل يوم وليلة، وإن لكل مسلم دعوة يدعو بها فيستجاب له." ꯔꯣꯖꯥꯒꯤ, ꯔꯝꯖꯥꯟꯒꯤ ꯑꯍꯤꯡ ꯑꯃꯁꯨꯡ ꯅꯨꯡꯊꯤꯟ ꯈꯨꯗꯤꯡꯃꯛꯇ ꯑꯜꯂꯥꯍꯅ ꯀꯣꯛꯄꯤꯌꯦ, ꯑꯜꯂꯥꯍꯅ ꯀꯣꯛꯄꯤ, ꯑꯥꯖꯥꯗ ꯇꯧꯕꯤ꯫ "وإن لكل مسلم دعوة", ꯃꯨꯁꯜꯃꯥꯟ ꯈꯨꯗꯤꯡꯃꯛꯀꯤꯗꯃꯛꯇ ꯑꯜꯂꯥꯍꯅ ꯗꯨꯋꯥ ꯑꯃꯃꯝ ꯀꯕꯨꯜ ꯇꯧꯕꯤ꯫ "يدعو بها", ꯃꯈꯣꯏꯅ ꯍꯥꯏꯔꯤꯕ ꯑꯍꯤꯡ ꯑꯃꯁꯨꯡ ꯅꯨꯡꯊꯤꯟꯁꯤꯗ ꯇꯧꯕ ꯗꯨꯋꯥꯗꯣ ꯑꯜꯂꯥꯍ ꯇꯕꯥꯔꯛ ꯋ ꯇꯥꯂꯥꯅ "فيستجاب له", ꯂꯠꯅꯕꯤꯗꯅ ꯀꯕꯨꯜ ꯇꯧꯕꯤ꯫ ꯑꯗꯨꯅ ꯔꯣꯖꯥꯒꯤ ꯑꯍꯤꯡ ꯅꯨꯡꯊꯤꯜ ꯑꯅꯤꯃꯛꯁꯤ ꯗꯨꯋꯥ ꯀꯕꯨꯜ ꯇꯧꯕꯤꯕ ꯃꯇꯝꯅꯤ꯫ ꯑꯍꯤꯡ ꯑꯃꯁꯨꯡ ꯅꯨꯡꯊꯤꯜ ꯑꯅꯤꯃꯛꯇ ꯑꯜꯂꯥꯍꯒꯤ ꯔꯍꯃꯠ, ꯑꯜꯂꯥꯍꯒꯤ ꯃꯤꯅꯨꯡꯁꯤ, ꯑꯜꯂꯥꯍꯒꯤ ꯊꯧꯖꯥꯜ ꯂꯦꯞꯄ ꯂꯩꯇꯅ, ꯃꯤꯀꯨꯞ ꯑꯃꯐꯥꯎ ꯍꯥꯡꯗꯅ ꯀꯥꯡꯗꯅ ꯍꯩꯊꯩ꯫ ꯑꯜꯂꯥꯍꯅ ꯔꯍꯃꯠ ꯊꯥꯕꯤ, ꯑꯜꯂꯥꯍꯅ ꯕꯔꯀꯠ ꯊꯥꯕꯤ꯫ ꯃꯔꯝ ꯑꯗꯨꯅ ꯔꯝꯖꯥꯟꯒꯤ ꯑꯍꯥꯟꯕꯒꯤ ꯅꯨꯃꯤꯠ 10ꯅꯤ ꯑꯁꯤꯕꯨ ꯍꯗꯤꯁꯇ "أوله رحمة" ꯍꯥꯏꯅ ꯍꯥꯏꯕꯤꯔꯤꯕꯅꯤ꯫ ꯑꯍꯥꯟꯕꯒꯤ ꯅꯨꯃꯤꯠ 10ꯅꯤ ꯑꯁꯤ ꯔꯍꯃꯠꯅꯤ, ꯃꯤꯀꯨꯞ ꯈꯨꯗꯤꯡꯒꯤ ꯔꯍꯃꯠꯅꯤ, ꯃꯤꯀꯨꯞ ꯈꯨꯗꯤꯡꯒꯤ ꯕꯔꯀꯠꯅꯤ, ꯃꯤꯀꯨꯞ ꯈꯨꯗꯤꯡꯒꯤ ꯊꯧꯖꯥꯜꯅꯤ ꯔꯣꯖꯥꯗꯥꯔꯁꯤꯡꯒꯤꯗꯃꯛꯇ꯫ ꯃꯔꯝ ꯑꯗꯨꯅ ꯔꯣꯖꯥꯗꯥꯔꯁꯤꯡꯅ ꯑꯜꯂꯥꯍ ꯈꯛꯀꯤꯗꯃꯛꯇꯅꯤ ꯈꯜꯂꯦ ꯍꯥꯏꯔꯒ, ꯀꯔꯤꯒꯨꯝꯕ ꯁꯋꯥꯕ ꯐꯪꯅꯕ ꯑꯜꯂꯥꯍꯅ ꯌꯥꯕꯤꯅꯕꯅꯤ ꯈꯜꯂꯒ ꯔꯝꯖꯥꯟ ꯊꯥ ꯃꯄꯨꯝꯁꯤꯃ ꯔꯣꯖꯥ ꯍꯦꯟꯕ ꯇꯥꯔꯕꯗꯤ, ꯑꯜꯂꯥꯍꯅ ꯃꯍꯥꯛꯀꯤ ꯃꯃꯥꯡꯗ ꯂꯪꯖꯈꯤꯕ ꯒꯨꯅꯥꯁꯤꯡ ꯀꯣꯛꯄꯤꯒꯅꯤ꯫ ꯆꯍꯤ ꯑꯃꯗ ꯂꯪꯖꯈꯤꯕ ꯒꯨꯅꯥꯁꯤꯡꯗꯣ ꯆꯍꯤ ꯑꯃꯒꯤ ꯒꯨꯅꯥꯗꯨ ꯁꯤꯗ ꯀꯣꯛꯀꯗꯧꯔꯤꯕꯅꯤ ꯔꯣꯖꯥ ꯊꯥꯁꯤꯗ꯫ ꯆꯍꯤ ꯑꯃꯒꯤ ꯒꯨꯅꯥꯗꯨ ꯀꯣꯛꯄꯤꯒꯗꯧꯔꯤꯕꯅꯤ꯫ ꯃꯤꯑꯣꯏꯕꯅ ꯆꯍꯤ ꯆꯍꯤ ꯃꯄꯨꯝ ꯑꯃꯃꯝꯗ ꯊꯥ 12 12ꯗ, 11 11ꯗ ꯂꯪꯖꯈꯤꯕ ꯒꯨꯅꯥꯗꯣ ꯔꯣꯖꯥ ꯊꯥꯁꯤꯗ ꯑꯜꯂꯥꯍꯅ ꯀꯣꯛꯄꯤꯒꯗꯧꯔꯤꯕꯅꯤ꯫ ꯔꯣꯖꯥꯁꯤꯗ ꯑꯜꯂꯥꯍꯒꯤ ꯃꯥꯏꯀꯩꯔꯣꯝꯗ ꯃꯥꯏ ꯑꯣꯟꯁꯤꯜꯂꯛꯄ ꯇꯥꯔꯕꯗꯤ꯫ ꯅꯠꯇꯗꯨꯅ ꯅꯨꯃꯤꯠ 5ꯅꯤ 10ꯅꯤ ꯍꯦꯜꯂꯝꯃꯒ ꯑꯃꯨꯛꯀ ꯇꯣꯛꯊꯣꯛꯈꯤꯕ, 5ꯅꯤ ꯍꯦꯜꯂꯝꯃꯒ ꯇꯣꯛꯊꯣꯛꯈꯤꯕꯁꯨ ꯌꯥꯎꯔꯤꯕꯅꯤ, ꯍꯞꯇꯥ ꯑꯃ ꯍꯦꯜꯂꯝꯃꯒ ꯇꯣꯛꯊꯣꯛꯈꯤꯕꯁꯨ ꯌꯥꯎꯔꯤꯕꯅꯤ, ꯔꯣꯖꯥꯁꯤ ꯅꯨꯃꯤꯠ 10ꯅꯤ ꯍꯦꯜꯂꯝꯃꯒ ꯇꯣꯛꯊꯣꯛꯈꯤꯕꯁꯨ ꯌꯥꯎꯔꯤꯕꯅꯤ꯫ ꯃꯗꯨꯒꯤ ꯈꯨꯗꯝꯗꯤ ꯀꯔꯤꯅꯣ? ꯑꯆꯧꯕ ꯈꯨꯗꯝꯗꯤ, ꯄ꯭ꯔꯨꯐꯇꯤ ꯀꯩꯅꯣ ꯍꯥꯏ ꯀꯥꯟꯗ, ꯔꯣꯖꯥ ꯍꯧꯔꯛꯄ ꯅꯨꯃꯤꯠ ꯍꯨꯝꯅꯤ, ꯃꯔꯤꯅꯤ, 5ꯅꯤꯗ ꯃꯤ ꯄꯤꯛ ꯄꯤꯛ ꯊꯜꯂꯝꯃꯤ ꯇꯔꯥꯋꯤ ꯅꯃꯥꯖ ꯁꯣꯟꯕ꯫ ꯍꯧꯖꯤꯛ ꯅꯃꯥꯖ ꯁꯣꯟꯕ ꯆꯪꯉꯛꯇ꯭ꯔꯦ, ꯁꯞ ꯍꯥꯡꯉꯦ, ꯃꯁꯖꯤꯗ ꯍꯥꯡꯉꯦ꯫ ꯁꯤꯅ ꯄ꯭ꯔꯨꯐꯅꯤ, ꯗꯂꯤꯜꯅꯤ, ꯔꯣꯖꯥ ꯍꯦꯟꯗ꯭ꯔꯦ ꯍꯥꯏꯕꯁꯤ꯫ ꯔꯣꯖꯥ ꯍꯦꯜꯂꯗꯤ ꯇꯔꯥꯋꯤ ꯁꯣꯟꯕꯗ ꯀꯤꯗꯦ, ꯇꯔꯥꯋꯤ ꯁꯣꯟꯕꯗ ꯇꯟꯗꯦ꯫ ꯔꯣꯖꯥ ꯍꯦꯜꯂꯛꯇ꯭ꯔꯗꯤ ꯇꯔꯥꯋꯤ ꯁꯣꯟꯕꯁꯨ ꯇꯜꯂꯦꯕ꯫ ꯔꯣꯖꯥ ꯍꯦꯟꯗ꯭ꯔꯃꯤꯅ ꯇꯔꯥꯋꯤ ꯁꯣꯟꯕꯁꯨ ꯇꯜꯂꯦꯕ꯫ ꯔꯣꯖꯥ ꯍꯦꯟꯕ ꯃꯤꯅ ꯔꯣꯖꯥ ꯋꯥꯅ ꯍꯦꯜꯂꯒ ꯀꯃꯥꯏꯅꯅꯣꯕ ꯇꯔꯥꯋꯤ ꯊꯥꯗꯣꯛꯅꯤꯡꯗꯧꯔꯤꯁꯤ? ꯋꯥꯅꯁꯨ ꯍꯦꯜꯂꯨꯔꯒ ꯁꯣꯝꯗ ꯑꯃꯨꯛꯀ ꯇꯔꯥꯋꯤ ꯊꯥꯗꯣꯛꯄꯗꯤ ꯍꯧꯅꯗꯦꯅ ꯃꯥ ꯇꯔꯥꯋꯤ ꯁꯣꯟꯕ ꯆꯦꯜꯂꯛꯀꯅꯦꯕ꯫ ꯔꯣꯖꯥꯁꯤꯅ ꯍꯦꯜꯂꯛꯇ꯭ꯔꯕꯗꯤ, "ꯑꯔꯦ, ꯔꯣꯖꯥ ꯐꯥꯎꯕ ꯍꯦꯟꯗ꯭ꯔꯕꯗꯨꯗ ꯀꯔꯤꯒꯤ ꯇꯔꯥꯋꯤꯅꯣꯗ, ꯇꯣꯛꯑꯣꯗ" ꯍꯥꯏꯅ ꯇꯔꯥꯋꯤꯗꯨ ꯍꯦꯜꯂ ꯁꯣꯜꯂꯛꯑꯔꯣꯏꯕ꯫ ꯁꯤ ꯑꯆꯧꯕ ꯗꯂꯤꯜꯅꯤ, ꯇꯔꯥꯋꯤ ꯅꯃꯥꯖ ꯁꯣꯟꯕ ꯂꯥꯛꯇ꯭ꯔꯤꯁꯤ, ꯃꯤ ꯍꯟꯊꯔꯛꯏꯁꯤ꯫ ꯁꯦꯍꯔꯤ ꯆꯥꯁꯤꯜꯂꯒ ꯇꯨꯝꯈꯤꯕꯅ ꯃꯔꯝ ꯑꯣꯏꯔꯒ ꯅꯃꯥꯖ ꯐꯖꯔ ꯊꯣꯛꯂꯛꯇꯦ꯫ ꯁꯦꯍꯔꯤ ꯉꯟꯅ ꯆꯥꯕꯒꯤ ꯗꯣꯁꯥꯅꯤꯗꯨ꯫ ꯁꯦꯍꯔꯤ ꯉꯟꯅ ꯆꯥꯒꯗꯕ ꯅꯠꯇꯦ, ꯁꯦꯍꯔꯤ ꯊꯦꯡꯅ ꯆꯥꯒꯗꯕꯅꯤ꯫ ꯂꯥꯏꯔꯤꯛꯅ ꯍꯥꯏꯔꯤꯁꯤꯁꯨ ꯊꯦꯡꯅ ꯆꯥꯎ ꯍꯥꯏꯕꯅꯤ ꯁꯦꯍꯔꯤꯁꯤ꯫ ꯁꯦꯍꯔꯤ ꯉꯟꯅ ꯆꯥꯁꯤꯜꯂꯒ ꯊꯣꯡ ꯂꯣꯟꯁꯤꯜꯂꯒ ꯇꯨꯝꯈ꯭ꯔꯦ, ꯑꯖꯥꯟ ꯂꯥꯎꯕ ꯇꯥꯗ꯭ꯔꯦ꯫ ꯅꯃꯥꯖ ꯐꯖꯔꯒꯤ ꯀꯖꯥ ꯑꯣꯏꯔꯦ꯫ ꯀꯔꯤꯅꯣꯕ ꯀꯥꯟꯅꯔꯤꯁꯤ? ꯔꯣꯖꯥꯗꯥꯔꯅ ꯅꯃꯥꯖ ꯁꯣꯜꯂꯛꯇ꯭ꯔꯗꯤ, ꯔꯝꯖꯥꯟ ꯊꯥꯗ ꯔꯣꯖꯥ ꯍꯦꯜꯂꯤꯕ ꯔꯣꯖꯥꯗꯥꯔ ꯑꯃꯅ ꯅꯃꯥꯖ ꯁꯣꯜꯂꯛꯇ꯭ꯔꯗꯤ ꯀꯥꯟꯅꯕꯁꯤ ꯀꯔꯤ ꯐꯪꯉꯛꯏꯅꯣ ꯍꯥꯏꯕꯅꯤꯗ꯫ ꯁꯣꯝꯗꯒꯤ ꯔꯣꯖꯥꯒꯤ ꯐꯪꯉꯛꯀꯅꯤ, ꯅꯃꯥꯖ ꯁꯣꯜꯍꯧꯗꯕꯩ ꯑꯃ ꯀꯛꯈꯤꯅꯤ꯫ ꯑꯁꯣꯝꯗꯒꯤ ꯏꯟꯀꯝ ꯂꯥꯛꯀꯅꯤ, ꯔꯣꯖꯥꯒꯤ ꯏꯟꯀꯝ, ꯁꯣꯝꯗ ꯅꯃꯥꯖ ꯁꯣꯜꯍꯧꯗꯕꯩ ꯑꯃ ꯀꯛꯈꯤꯅꯤ꯫ ꯁꯨꯃꯥꯏꯅ ꯁꯨꯝ ꯃꯥꯡꯗ꯭ꯔꯥ? ꯑꯗꯨꯅ ꯏꯐꯇꯥꯔ, ꯁꯦꯍꯔꯤꯁꯤ ꯊꯦꯡꯅ ꯆꯥꯕꯤꯌꯨ꯫ ꯅꯃꯥꯖ ꯃꯇꯝ, ꯁꯦꯍꯔꯤ ꯂꯣꯏꯒꯗꯕ ꯃꯇꯝ ꯌꯥꯝꯁꯤꯜꯂꯛꯇ꯭ꯔꯕ ꯀꯥꯟꯗ ꯆꯥꯕꯤꯌꯨ꯫ ꯊꯦꯡꯅ ꯍꯧꯒꯠꯂꯒ ꯊꯦꯡꯅ ꯆꯥꯕꯤꯌꯨ꯫ ꯉꯟꯅ ꯂꯣꯏꯁꯤꯜꯂꯁꯨ꯫ ꯉꯟꯅ ꯆꯥꯔꯗꯤ ꯆꯥꯕ ꯂꯣꯏꯕꯒ ꯃꯁꯖꯤꯗꯇ ꯂꯥꯛꯄ ꯉꯝꯃꯗꯤ ꯐꯩ, ꯂꯥꯛꯄ ꯉꯝꯍꯧꯗ꯭ꯔꯗꯤ ꯍꯦꯛꯇ ꯍꯤꯞꯆꯤꯟꯈꯤ, ꯇꯨꯝꯁꯤꯟꯈꯤꯑꯕ꯫ ꯑꯗꯨꯅ ꯅꯃꯥꯖꯗ ꯑꯀꯥꯏꯕ ꯂꯥꯛꯏ꯫ ꯃꯔꯝ ꯑꯗꯨꯅ ꯁꯦꯍꯔꯤ ꯑꯃ ꯊꯦꯡꯅ ꯆꯥꯕꯤꯔꯒ ꯐꯖꯔꯒꯤ ꯅꯃꯥꯖꯁꯤ ꯀꯖꯥ ꯑꯣꯏꯗꯅꯕ ꯍꯣꯠꯅꯕꯤꯌꯨ꯫ ꯃꯊꯪꯗ ꯑꯃꯨꯛꯀ ꯏꯐꯇꯥꯔꯒꯤ ꯄꯣꯠꯇꯨꯃ ꯂꯩꯔꯦ꯫ ꯁꯦꯍꯔꯤꯒꯤ ꯑꯗꯨ ꯑꯃ ꯂꯩꯔꯦ, ꯇꯔꯥꯋꯤꯒꯤ ꯑꯃ ꯂꯩꯔꯦ꯫ ꯇꯔꯥꯋꯤꯒꯤꯁꯤ ꯅꯃꯥꯖꯁꯤ ꯔꯣꯖꯥ ꯍꯦꯟꯗ꯭ꯔꯦꯅ ꯈꯜꯂꯣꯅꯦ ꯀꯅꯥꯒꯨꯝꯕꯅ, ꯃꯥꯁꯤ ꯍꯦꯜꯂꯝꯃꯦ ꯍꯥꯟꯅ, 5 10ꯅꯤ ꯍꯦꯜꯂꯝꯕꯗꯒꯤ ꯑꯩ ꯍꯧꯖꯤꯛ ꯔꯣꯖꯥ ꯍꯦꯟꯕ ꯉꯝꯗ꯭ꯔꯦ, ꯑꯩ ꯍꯦꯜꯂꯔꯣꯏꯒꯦ ꯈꯜꯂꯒ ꯍꯦꯟꯗ꯭ꯔꯦ꯫ ꯃꯁꯥꯅ ꯑꯜꯂꯥꯍꯒꯤ ꯍꯨꯀꯨꯝꯁꯤ ꯑꯩ ꯉꯝꯃꯔꯣꯏ, ꯑꯩ ꯍꯦꯜꯂꯔꯣꯏꯅ ꯈꯜꯂꯒ ꯍꯦꯟꯗ꯭ꯔꯦ꯫ ꯇꯧꯒꯦꯅ ꯈꯜꯂꯒ ꯇꯧꯔꯤꯕ꯭ꯔꯥ, ꯉꯝꯗꯕꯒꯤ ꯍꯦꯟꯗ꯭ꯔꯤꯕ꯭ꯔꯥ, ꯑꯗꯨꯗꯤ ꯑꯜꯂꯥꯍ ꯈꯛꯇꯅ ꯈꯪꯉꯦ, ꯑꯜꯂꯥꯍꯒ ꯃꯥꯒꯇꯅ꯫ ꯖꯣꯕꯤ ꯃꯍꯥꯛ ꯔꯣꯖꯥꯁꯤ ꯍꯦꯜꯍꯧꯗ꯭ꯔꯦꯕ, ꯍꯦꯜꯍꯧꯗꯕ ꯇꯥꯔꯒꯗꯤ, ꯔꯣꯖꯥꯁꯤ ꯃꯍꯥꯛꯅ ꯍꯦꯜꯍꯧꯗꯕ ꯇꯥꯔꯒꯗꯤ ꯃꯍꯥꯛ ꯇꯔꯥꯋꯤꯁꯤ ꯁꯣꯟꯕ ꯌꯥꯗꯦꯅ ꯂꯩꯕ꯭ꯔꯥꯕ? ꯂꯩꯇꯦ꯫ ꯔꯣꯖꯥ ꯍꯦꯟꯗ꯭ꯔꯁꯨ ꯇꯔꯥꯋꯤꯗꯤ ꯁꯣꯟꯕ ꯂꯥꯛꯄ ꯌꯥꯏꯑꯕ꯫ ꯇꯔꯥꯋꯤ ꯁꯣꯟꯕꯒꯤ ꯁꯋꯥꯕ ꯑꯜꯂꯥꯍꯅ ꯇꯣꯉꯥꯟꯅ ꯄꯤꯗꯣꯔꯤꯅꯦꯕ꯫ ꯃꯔꯝꯗꯨꯅ ꯔꯣꯖꯥ ꯍꯦꯟꯗ꯭ꯔꯗꯤ ꯑꯩꯗꯤ ꯁꯣꯜꯂꯔꯣꯏꯒꯦꯅ ꯈꯟꯕꯁꯦ ꯇꯣꯛꯄꯤꯌꯨ꯫ ꯔꯣꯖꯥ ꯍꯦꯟꯗ꯭ꯔꯁꯨ ꯇꯔꯥꯋꯤ ꯁꯣꯟꯕ ꯌꯥꯏ, ꯇꯔꯥꯋꯤ ꯁꯣꯟꯕꯒꯤ ꯁꯋꯥꯕ ꯐꯪꯒꯅꯤ꯫ ꯑꯗꯨꯒ ꯔꯣꯖꯥꯁꯨ ꯍꯦꯟꯗ꯭ꯔꯦ, ꯇꯔꯥꯋꯤꯁꯨ ꯁꯣꯜꯂꯔꯣꯏꯅ ꯑꯅꯤꯃꯛ ꯊꯥꯗꯣꯛꯑꯗꯤ, ꯍꯦꯟꯗꯕꯩꯁꯨ ꯁꯣꯟꯗꯕꯩꯁꯨ ꯑꯅꯤꯃꯛꯀꯤ ꯁꯖꯥ ꯐꯪꯒꯅꯤ, ꯗꯟꯗꯤ ꯐꯪꯒꯅꯦꯕ꯫ ꯃꯔꯝ ꯑꯗꯨꯅ ꯑꯩꯈꯣꯏ ꯈꯨꯗꯤꯡꯃꯛꯅ ꯍꯥꯏꯔꯤꯕ ꯔꯝꯖꯥꯟ ꯃꯨꯕꯥꯔꯛ ꯑꯁꯤꯗ ꯇꯔꯥꯋꯤ ꯑꯃꯁꯨꯡ ꯔꯣꯖꯥ ꯑꯅꯤꯃꯛꯁꯦ ꯄꯨꯂꯞ ꯄꯨꯟꯅ ꯍꯦꯟꯕ ꯉꯝꯕꯒꯤ ꯑꯜꯂꯥꯍꯅ ꯄꯥꯡꯒꯜ ꯄꯤꯅꯕꯤꯕ ꯑꯣꯏꯁꯅꯨ, ꯇꯔꯥꯋꯤꯁꯨ ꯁꯣꯟꯕ ꯉꯝꯕꯒꯤ ꯑꯜꯂꯥꯍꯅ ꯄꯥꯡꯒꯜ ꯄꯤꯅꯕꯤꯕ ꯑꯣꯏꯁꯅꯨ, ꯔꯣꯖꯥꯁꯨ ꯍꯦꯟꯕ ꯉꯝꯕꯒꯤ ꯑꯜꯂꯥꯍꯅ ꯄꯥꯡꯒꯜ ꯄꯤꯅꯕꯤꯕ ꯑꯣꯏꯁꯅꯨ꯫ ꯀꯅꯥꯒꯨꯝꯕꯅ ꯉꯝꯗꯗꯅ ꯊꯕꯛ ꯁꯨꯕꯒꯤ ꯃꯔꯝꯗꯒꯤ, ꯊꯕꯛ ꯌꯥꯝꯅ ꯋꯥꯕꯗꯒꯤ ꯔꯣꯖꯥ ꯍꯦꯟꯕ ꯉꯝꯗ꯭ꯔꯦ, ꯅꯥꯕꯗꯒꯤ ꯔꯣꯖꯥ ꯍꯦꯟꯕ ꯉꯝꯗ꯭ꯔꯦ, ꯑꯗꯨ ꯑꯣꯏꯔꯗꯤ ꯊꯕꯛ ꯁꯨꯐꯝꯗꯨꯗꯅꯦ, ꯊꯕꯛ ꯁꯨꯔꯤꯕ ꯃꯤꯗꯨꯅ ꯊꯕꯛ ꯁꯨꯕꯅ ꯃꯔꯝ ꯑꯣꯏꯔꯒ ꯃꯍꯥꯛꯁꯤ ꯔꯣꯖꯥ ꯍꯦꯟꯕ ꯉꯝꯗ꯭ꯔꯦꯕ꯫ ꯑꯗꯨ ꯑꯣꯏꯔꯒꯗꯤ ꯊꯕꯛ ꯁꯨꯐꯝꯗꯨꯗ ꯃꯌꯥꯝ ꯃꯔꯛꯇ ꯆꯥꯒꯅꯨ, ꯂꯣꯠꯅ ꯊꯨꯞꯅ ꯆꯥꯎ꯫ ꯔꯣꯖꯥ ꯍꯦꯜꯂꯤꯕ ꯀꯥꯡꯕꯨꯁꯤꯡꯗꯨꯒꯤ ꯏꯖꯠ ꯑꯦꯍꯇꯔꯥꯝ ꯇꯧ꯫ ꯃꯈꯣꯏꯅ ꯋꯥꯅ ꯍꯦꯜꯂꯒ ꯃꯈꯣꯏꯒꯤ ꯃꯃꯥꯡꯗ ꯆꯞ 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 ꯆꯥꯗꯅ ꯁꯥꯏꯔꯛꯑꯗꯤ, ꯔꯣꯖꯥ ꯍꯦꯟꯗꯕ ꯅꯤꯄꯥ ꯑꯃꯅ ꯃꯥꯒꯤ ꯊꯃꯣꯏꯗ ꯃꯊꯟꯇ ꯐ꯭ꯔꯨꯡ ꯐ꯭ꯔꯨꯡ ꯍꯧꯕ ꯃꯈꯣꯏ ꯁꯥꯎꯅꯤꯡꯉꯛꯀꯅꯦꯕ꯫ ꯑꯩꯈꯣꯏꯅ ꯋꯥꯅ ꯔꯣꯖꯥ ꯍꯦꯜꯂꯒ ꯃꯥꯏꯁꯤ ꯃꯤ ꯎꯁꯤꯠꯇ꯭ꯔꯤꯕ ꯖꯥꯠꯂ, ꯃꯥꯏꯁꯤ ꯇꯧꯒꯦꯅ ꯇꯧꯔꯤ ꯖꯥꯠꯂ, ꯃꯥꯏꯁꯤ ꯃꯥꯅ ꯑꯩꯈꯣꯏ ꯃꯥꯡꯗ ꯆꯞ ꯆꯞꯀ ꯁꯥꯒꯠꯂꯛꯏꯁꯦ, ꯃꯥꯁꯤ ꯃꯨꯁꯜꯃꯥꯟ ꯅꯠꯇꯕ꯭ꯔꯥ, ꯄꯥꯉꯟ ꯅꯠꯇꯕ꯭ꯔꯥ? ꯀꯔꯤꯒꯤꯅꯣ ꯃꯥꯅ ꯍꯦꯟꯗ꯭ꯔꯤ ꯃꯔꯝꯁꯦ? ꯃꯥꯅ ꯑꯩꯈꯣꯏ ꯃꯥꯡꯗ ꯆꯥꯔꯤꯁꯦ? ꯁꯥꯎꯔꯛꯀꯅꯤ, ꯐꯨꯒꯥꯏꯅꯔꯛꯀꯅꯤ, ꯐꯨꯅꯤꯡꯉꯛꯀꯅꯤ ꯀꯣ꯫ ꯃꯔꯝꯗꯨꯅ ꯔꯣꯖꯥ ꯍꯦꯟꯗꯕ, ꯑꯜꯂꯥꯍꯕꯨ ꯀꯤꯗꯕ, ꯍꯦꯟꯕ ꯉꯝꯅ ꯉꯝꯅ ꯔꯣꯖꯥ ꯍꯦꯟꯗꯕ, ꯊꯕꯛ ꯈꯤꯇꯪ ꯁꯨꯕꯒꯤꯁꯨ ꯑꯩꯗꯤ ꯊꯕꯛ ꯁꯨꯏꯌꯦꯅ ꯔꯣꯖꯥ ꯍꯦꯟꯗꯕ ꯃꯤ ꯌꯥꯝꯅ ꯂꯩꯌꯦꯕ, ꯑꯜꯂꯥꯍꯕꯨ ꯀꯤꯗꯕ ꯁꯩꯇꯥꯟ ꯃꯥꯟꯕ ꯈꯔ, ꯃꯤ ꯁꯩꯇꯥꯟ꯫ ꯑꯗꯨꯒꯨꯝꯕ ꯃꯤ ꯁꯩꯇꯥꯟꯁꯤꯡꯗꯨ ꯂꯝꯕꯤ ꯁꯣꯔꯣꯛꯇ ꯃꯤꯒꯤ ꯃꯃꯥꯡꯗ, ꯍꯦꯟꯕ ꯃꯤꯁꯤꯡ ꯃꯃꯥꯡꯗ ꯆꯥꯕꯤꯒꯅꯨ, ꯌꯥꯝꯅ ꯐꯠꯇꯦ, ꯇꯧꯒꯅꯨ꯫ ꯑꯗꯣ ꯃꯤ ꯁꯩꯇꯥꯟꯗꯒꯤ ꯏꯟꯁꯥꯟ ꯃꯤ ꯑꯣꯜꯂꯛꯎ꯫ ꯑꯜꯂꯥꯍꯕꯨ ꯀꯤꯗꯕ ꯁꯩꯇꯥꯟꯁꯤꯡꯅꯅꯦ, ꯔꯣꯖꯥꯁꯤ ꯉꯝꯅ ꯉꯝꯅ ꯍꯦꯟꯗꯕꯤꯗ ꯆꯥꯕ ꯌꯥꯎꯕ ꯎꯕ ꯂꯩꯌꯦꯕꯀꯣ꯫ ꯇꯧꯒꯅꯨ ꯑꯗꯨꯒꯤꯗꯨ꯫ ꯍꯦꯟꯕ ꯉꯝꯅ ꯉꯝꯅ ꯔꯣꯖꯥꯗꯨ ꯍꯦꯟꯗ꯭ꯔꯗꯤ ꯂꯣꯠꯅ ꯊꯨꯞꯅ ꯆꯥꯎ, ꯔꯣꯖꯥꯒꯤ ꯏꯖꯠ ꯑꯦꯍꯇꯔꯥꯝ ꯇꯧ꯫ ꯅꯠꯇ꯭ꯔꯗꯤ ꯑꯜꯂꯥꯍꯒꯤ ꯑꯖꯥꯕ ꯂꯥꯛꯑꯗꯤ ꯅꯈꯣꯏ ꯅꯈ꯭ꯋꯥꯡꯗꯨ ꯇꯦꯛꯀꯅꯤꯀꯣ, ꯆꯠꯄ ꯉꯝꯖꯔꯣꯏ꯫ ꯅꯈꯧꯔꯤꯗꯨꯗꯅꯦ, ꯆꯔꯝꯗꯨꯗꯅꯦ ꯃꯔꯨ ꯑꯃꯐꯥꯎ ꯇꯥꯕ ꯌꯥꯖꯔꯣꯏ꯫ ꯄꯪꯆꯥꯗ ꯆꯥꯁꯤꯟꯕꯗꯣ, ꯅꯈꯧꯔꯤꯗꯨꯗ, ꯅꯕꯨꯛꯇꯨꯗ ꯆꯥꯛ ꯃꯔꯨ ꯑꯃꯐꯥꯎ ꯇꯥꯍꯟꯕ ꯉꯝꯗꯕ ꯂꯥꯏꯅꯥ ꯂꯥꯛꯍꯟꯖꯅꯤ ꯑꯜꯂꯥꯍꯅ꯫ ꯑꯜꯂꯥꯍꯅ ꯂꯥꯛꯍꯟꯖꯅꯤ, ꯑꯀꯟꯕ ꯑꯖꯥꯕ ꯄꯤꯖꯔꯛꯀꯅꯤ꯫ ꯑꯗꯨꯅ ꯑꯜꯂꯥꯍꯕꯨ ꯀꯤꯌꯨ꯫ ꯔꯣꯖꯥ ꯍꯦꯟꯕ ꯉꯝꯕ ꯃꯤꯑꯣꯏꯁꯤꯡꯅ ꯔꯣꯖꯥ ꯍꯦꯟꯗꯗꯨꯅ ꯐꯣꯡꯅ ꯐꯣꯡꯅ ꯆꯥꯕ ꯌꯥꯎꯔꯤꯁꯦ ꯂꯩꯀꯥꯏꯗ, ꯈꯨꯟꯗ, ꯇꯧꯒꯅꯨ ꯁꯤ꯫ ꯇꯧꯒꯅꯨ꯫ ꯑꯜꯂꯥꯍꯒꯤ ꯑꯖꯥꯕ ꯂꯥꯛꯑꯗꯤ ꯅꯪ ꯁꯨꯛꯆꯥ ꯄꯤꯖꯖꯔꯣꯏ꯫ ꯄꯤꯖꯖꯔꯣꯏꯀꯣ꯫ ꯄꯠꯂ ꯄꯨꯝꯃꯒ ꯇꯥꯔ ꯂꯩꯖꯅꯤ ꯑꯜꯂꯥꯍꯒꯤ ꯑꯖꯥꯕ ꯂꯥꯛꯑꯗꯤ꯫ ꯑꯜꯂꯥꯍꯅ ꯑꯩꯈꯣꯏ ꯄꯨꯝꯅꯃꯛꯄꯨ ꯑꯗꯨꯒꯨꯝꯕ ꯑꯖꯥꯕꯁꯤꯡꯗꯒꯤ ꯀꯟꯕꯤꯕ ꯑꯣꯏꯁꯅꯨ, ꯑꯃꯁꯨꯡ ꯊꯧꯁꯥꯗ꯭ꯔꯤꯕ, ꯍꯦꯟꯕ ꯉꯝꯅ ꯉꯝꯅ ꯍꯦꯟꯗ꯭ꯔꯤꯕ ꯀꯥꯡꯕꯨꯁꯤꯡꯁꯤꯕꯨꯁꯨ ꯑꯜꯂꯥꯍꯅ ꯍꯦꯟꯕ ꯉꯝꯕꯒꯤ ꯇꯧꯐꯤꯛ ꯄꯤꯅꯕꯤꯕ ꯑꯣꯏꯁꯅꯨ꯫